ꯀꯥ ꯍꯦꯟꯅ ꯑꯍꯦꯟꯕ ꯑꯄꯥꯝꯕꯒꯤ ꯏꯍꯨꯜ ꯄꯣꯛꯂꯛꯄ ꯍꯥꯏꯕꯁꯤꯁꯨ ꯈ꯭ꯋꯥꯏꯗꯒꯤ ꯐꯠꯇꯕ ꯃꯤꯑꯣꯏꯕꯒꯤ ꯃꯒꯨꯟ ꯑꯃꯈꯛꯅꯤ꯫ ꯍꯥꯏꯅꯕ ꯂꯩ ꯃꯗꯨꯗꯤ ꯑꯩꯅ ꯐꯅ ꯐꯔꯕꯁꯨ ꯐꯠꯂꯔꯣꯏ ꯌꯥꯎꯅ ꯐꯠꯂꯛꯇ꯭ꯔꯕ ꯃꯤꯁꯛ ꯑꯗꯨꯒꯤ ꯃꯐꯝꯗꯗꯤ ꯈꯨꯗꯤꯡꯃꯛ ꯐꯠꯇꯕꯅꯤ, ꯎꯠ ꯑꯣꯟꯕꯅꯤ, ꯍꯥꯏꯕꯗꯤ ꯑꯃꯥꯡꯕꯅꯤ꯫ ꯋꯥꯠꯇꯕꯅ ꯁꯥꯎꯅꯤꯡꯅ ꯍꯥꯏꯔꯛꯏ, "ꯑꯦꯍꯦꯔꯥ ꯇꯥꯆꯧ, ꯑꯗꯨꯕꯨ ꯍꯦꯛꯇ ꯌꯥꯕ꯭ꯔꯣ? ꯏꯃꯥꯒ ꯕꯕꯥꯒꯅ ꯊꯝꯂꯝꯂꯤꯕ ꯄ꯭ꯔꯣꯄꯔꯇꯤꯁꯤꯡꯁꯦ ꯇꯥꯆꯧꯒꯤ ꯈꯛꯇ ꯅꯠꯇꯤꯌꯦ, ꯃꯆꯥꯅꯨꯄꯥ ꯑꯩꯒꯤꯁꯨ ꯁꯔꯨꯛ ꯌꯥꯎꯔꯤꯕꯅꯤ"꯫ ꯋꯥꯡꯉꯨꯕꯅ ꯇꯞꯅ ꯈꯨꯝꯃꯤ, "ꯁꯔꯨꯛꯇꯣ ꯌꯥꯎꯗꯦ ꯍꯥꯏꯕ ꯅꯠꯇꯦꯅꯦ꯫ ꯏꯃꯥꯒ ꯕꯕꯥꯒꯅ ꯃꯆꯥ ꯑꯩꯈꯣꯏꯅꯤꯗ ꯄ꯭ꯔꯣꯄꯔꯇꯤꯁꯦ ꯁꯔꯨꯛ ꯆꯞ ꯃꯥꯟꯅꯅ ꯊꯨꯡꯂꯝꯃꯤ꯫ ꯑꯗꯨꯕꯨ ꯅꯪꯒꯤ ꯈꯨꯗꯣꯡꯆꯥꯗꯕ ꯂꯩꯕ ꯃꯇꯝꯗ ꯃꯌꯥꯝꯕ ꯑꯃ ꯑꯣꯏꯅ ꯑꯩꯁꯨ ꯅꯪꯒꯤ ꯑꯋꯥꯠꯄ ꯌꯦꯡꯂꯤꯗꯅ꯫ ꯅꯪꯒꯤ ꯈꯨꯗꯣꯡꯆꯥꯗꯕ ꯂꯩꯕꯗꯨ ꯎꯕꯒꯤ ꯅꯠꯇ꯭ꯔꯣ ꯂꯩꯔꯤꯕ ꯑꯩꯒꯤ ꯗꯨꯀꯥꯟꯁꯤꯡꯁꯤꯗꯒꯤ ꯑꯃ ꯄꯥꯟꯅꯖꯔꯣꯅ ꯍꯥꯏꯔꯤꯕꯁꯦ? ꯃꯗꯣ ꯑꯩꯅ ꯄꯥꯝꯗꯦ ꯍꯥꯏꯕꯅꯤꯅ ꯇꯥꯆꯧ"꯫ "ꯑꯗꯨꯗꯤ ꯀꯔꯤꯅꯣ ꯅꯪꯅ ꯄꯥꯝꯂꯤꯕꯁꯤꯅ"? "ꯏꯃꯥꯒꯤ ꯏꯕꯦꯝꯃ, ꯃꯃꯥꯒꯤ ꯊꯣꯏꯊꯣꯏꯕꯤ, ꯏꯃꯥ ꯂꯥꯜꯂꯦ꯫ ꯏꯃꯥꯅ ꯏꯆꯥꯕꯨ ꯊꯤꯔꯕ ꯃꯇꯝ ꯑꯁꯤꯗ ꯏꯆꯥꯕꯨ ꯏꯊꯥꯗ ꯀꯣꯟꯁꯤꯟꯗꯨꯅ ꯊꯝꯕꯁꯨ ꯉꯝꯗ꯭ꯔꯦ꯫ ꯅꯪ ꯏꯃꯥꯕꯨꯗꯤ ꯉꯥꯎꯀꯣ꯫ ꯑꯀꯤꯕ ꯁꯥꯊꯤꯔꯕ ꯇꯥꯏꯕꯪ ꯑꯁꯤꯗ ꯏꯃꯥꯅ ꯏꯆꯥꯕꯨ ꯏꯊꯥꯗ ꯀꯣꯟꯁꯤꯟ ꯑꯀꯤꯕ ꯀꯣꯛꯂꯣ ꯍꯥꯏꯕꯒꯤ ꯊꯧꯅꯥꯗꯣ ꯏꯃꯥꯗ ꯂꯣꯏꯅꯗ꯭ꯔꯦ"꯫ ꯃꯃꯥꯗꯣ ꯀꯞꯂꯦ꯫ ꯆꯤꯛꯂꯕ ꯊꯦꯡꯂꯕ ꯑꯍꯤꯡ ꯑꯗꯨꯗ ꯃꯆꯥꯕꯨ ꯎꯃꯨꯔꯨꯝ ꯑꯗꯨꯗ ꯊꯝꯂꯝ ꯆꯦꯟꯈꯤ ꯌꯥꯝꯅ ꯊꯨꯅ ꯃꯆꯥꯕꯨ ꯍꯨꯟꯇꯣꯛꯂꯝ꯫ ꯅꯨꯄꯤ ꯃꯆꯥꯗꯣ ꯄꯦꯔꯤ ꯄꯦꯔꯤ, "ꯑꯩꯅ ꯍꯥꯏꯗ꯭ꯔꯥ ꯅꯪꯅ ꯀꯧꯕ ꯂꯥꯛꯀꯅꯨ ꯂꯥꯛꯀꯅꯨꯅ꯫ ꯅꯪꯅ ꯀꯧꯔꯗꯤ ꯑꯩꯗꯤ ꯍꯦꯛꯇ ꯂꯥꯛꯅꯤꯡꯉꯤ, ꯑꯗꯨꯒ ꯑꯃꯨꯛꯁꯨ ꯅꯪꯒꯤ ꯃꯃꯥꯅ ꯐꯨꯅꯤ ꯍꯥꯏꯕꯗꯣ ꯅꯪꯗꯤ ꯇꯥꯗꯦꯅꯦ"꯫ ꯅꯨꯄꯥ ꯃꯆꯥꯗꯨꯅ, "ꯅꯪ ꯌꯥꯎꯗ꯭ꯔꯗꯤ ꯑꯩꯗꯤ ꯀꯅꯥꯒ ꯁꯥꯟꯅꯒꯅꯤ? ꯑꯗꯨꯒ ꯏꯇꯣꯝꯇ ꯂꯩꯕꯗꯤ ꯚꯨꯠꯅꯁꯨ ꯐꯥꯒꯦ ꯇꯧꯕꯗꯨꯕꯨ. ꯅꯅꯥꯎꯁꯨ ꯇꯣꯝꯇꯣꯝꯁꯨ ꯂꯩꯔꯤꯗꯨꯕꯨ ꯅꯪꯒ ꯁꯥꯟꯅꯅꯕꯗꯤ. ꯑꯩꯅ ꯃꯈꯣꯏꯒ ꯁꯥꯟꯅꯈ꯭ꯔꯗꯤ ꯅꯪꯗꯤ ꯀꯅꯥꯒ ꯁꯥꯟꯅꯗꯨꯕ? ꯅꯪꯒꯤꯅꯤꯅꯦ ꯑꯉꯥꯎꯕꯤ ꯑꯩꯅ ꯋꯥꯔꯤꯁꯦ". "ꯌꯥꯔꯦ, ꯅꯪꯅ ꯋꯥꯏ ꯋꯥꯏ ꯍꯥꯏꯔꯒ ꯅꯪꯒꯤ ꯃꯃꯥꯅ ꯑꯩ ꯐꯨꯕꯁꯨ ꯅꯪꯗꯤ ꯈꯥꯝꯗꯣꯛꯄꯤꯗꯦ, ꯑꯗꯨꯝ ꯌꯦꯡꯂꯒ ꯂꯩ ꯅꯪꯗꯤ꯫ ꯑꯗꯨꯗꯤ ꯑꯩ ꯑꯉꯥꯡ ꯑꯣꯏꯔꯤꯕꯒꯤꯅꯤꯅꯦ, ꯅꯪꯕꯨ ꯁꯥꯎꯅꯤꯡꯕ꯭ꯔꯅꯦ ꯑꯩꯉꯣꯟꯗ"? ꯍꯥꯏꯗꯨꯅ ꯃꯉꯛ ꯆꯞꯊꯗꯨꯅ ꯌꯦꯡꯖꯩ ꯅꯨꯄꯤ ꯃꯆꯥ ꯑꯗꯨꯅ꯫ "ꯁꯥꯎꯅꯤꯡꯗꯦꯗ, ꯅꯪꯅ ꯍꯧꯖꯤꯛ ꯑꯩꯒꯤ ꯁꯣꯛꯄ ꯀꯥꯝꯃꯒ ꯐꯍꯟꯈ꯭ꯔꯕꯅꯤꯅꯅꯦ ꯑꯩ ꯁꯥꯎꯔꯔꯣꯏꯒꯦꯀꯣ ꯇꯥꯃꯣꯆꯥ". "ꯍꯣꯏꯁꯦ, ꯑꯗꯣ ꯍꯧꯒꯠꯂꯣ, ꯅꯪꯕꯨ ꯆꯠꯄ ꯉꯝꯒꯗ꯭ꯔꯣ? ꯇꯥꯃꯣꯆꯥꯅ ꯄꯨꯕꯤꯌꯨꯔꯥ"? "ꯏꯁ ꯌꯥꯔꯦ, ꯑꯄꯤꯛꯄ ꯅꯪꯅ ꯑꯩ ꯄꯣꯗꯨꯕ? ꯅꯪꯁꯨ ꯄꯤꯌꯨꯗꯨꯕꯨ ꯉꯝꯅꯤꯅꯦ". ꯃꯌꯥꯝꯗꯨ ꯏꯀꯣꯏ ꯀꯣꯏꯅ ꯐꯝꯗꯨꯅ ꯃꯥꯕꯨ ꯉꯥꯏꯗꯨꯅ ꯂꯩꯔꯝꯂꯦ꯫ ꯃꯥꯁꯨ ꯆꯪꯂꯛꯇꯨꯅ ꯐꯝꯂꯕꯗ ꯍꯥꯏꯔꯦ, ꯑꯇꯥꯡꯅ, "ꯃꯤ ꯁꯨꯔꯕ꯭ꯔꯥ"? ꯃꯌꯥꯝꯗꯨꯅ ꯃꯤ ꯁꯨꯔꯦ ꯍꯥꯏꯔꯛꯂꯕꯗ ꯑꯇꯥꯡ ꯃꯈꯥ ꯇꯥꯅ ꯋꯥꯔꯤ ꯍꯧꯔꯛꯑꯦ, "ꯑꯩꯒꯤ ꯀꯝꯄꯅꯤꯁꯤꯗ ꯍꯟꯗꯛ ꯃꯁꯛ ꯈꯪꯗꯕ ꯃꯤꯒꯤ ꯄꯥꯎ ꯍꯦꯛ ꯍꯦꯛ ꯌꯧꯔꯛꯂꯤ꯫ ꯃꯁꯦ ꯑꯇꯩ ꯀꯅꯥꯅ ꯅꯠꯇꯦ, ꯑꯩꯒꯤ ꯊꯕꯛꯇ ꯑꯌꯦꯠꯄ ꯑꯄꯟꯕ ꯄꯤꯔꯛꯀꯗꯕ ꯑꯩꯒꯤ ꯌꯦꯛꯅꯕ ꯃꯤꯁꯛ ꯑꯣꯏꯒꯗꯧꯔꯤꯕꯅꯤ꯫ ꯃꯁꯤꯗ ꯑꯩꯅ ꯍꯥꯏꯅꯤꯡꯕꯗꯤ ꯃꯄꯥꯟꯒꯤ ꯃꯤꯅ ꯄꯥꯎ ꯆꯦꯜꯂꯛꯄꯗ ꯑꯩꯒꯤ ꯑꯣꯐꯤꯁꯀꯤ ꯁ꯭ꯇꯥꯐꯁꯤꯡ ꯌꯥꯎꯔꯝꯂꯕꯗꯤ ꯃꯗꯣ ꯀꯌꯥ ꯅꯥꯇꯩ ꯆꯥꯔꯣꯏ꯫ ꯑꯩ ꯋꯥ ꯐꯨꯝꯖꯤꯟꯗꯨꯅ ꯇꯣꯠꯁꯤꯟꯗꯨꯅ ꯂꯩꯔꯒ ꯂꯨꯅ ꯂꯃꯟ ꯁꯤꯡꯕ ꯄꯥꯝꯕ ꯃꯤꯁꯛꯇꯣ ꯑꯩ ꯅꯠꯇꯦ꯫ ꯑꯩꯅ ꯃꯤ ꯐꯨꯅꯤꯡꯂꯦ ꯃꯤꯗꯣ ꯇꯣꯏꯗ꯭ꯔꯤ ꯐꯥꯎꯕ ꯐꯨꯒꯅꯤ꯫ ꯑꯩꯅ ꯃꯤ ꯍꯥꯠꯅꯤꯡꯂꯦ ꯃꯤ ꯑꯗꯣ ꯃꯀꯛ ꯃꯀꯛ ꯀꯛꯇꯨꯅ ꯍꯥꯠꯄ ꯉꯝꯃꯤ꯫ ꯃꯁꯤꯅ ꯅꯈꯣꯏꯕꯨ ꯑꯩꯅ ꯊꯥꯖꯗꯦ ꯍꯥꯏꯕ ꯅꯠꯇꯦ, ꯇꯧꯕꯇꯕꯨ ꯆꯦꯛꯁꯤꯟ ꯋꯥꯍꯩꯅꯤ꯫ ꯑꯩꯒꯤ ꯃꯥꯏꯊꯣꯡꯒꯤ ꯃꯤꯅꯣꯛ ꯑꯁꯤꯅ ꯃꯥꯡꯗ꯭ꯔꯤ ꯃꯈꯩ ꯑꯩ ꯐꯩ ꯍꯥꯏꯗꯨꯅꯁꯨ ꯈꯟꯒꯅꯨ꯫ ꯃꯥꯏꯊꯣꯡꯗ ꯃꯤꯅꯣꯛ ꯇꯝꯕ ꯍꯦꯜꯂꯤꯈꯩ ꯑꯩꯒꯤ ꯁꯥꯖꯠꯇ ꯑꯅꯧꯕ ꯑꯑꯣꯟꯕ ꯇꯝꯊꯤꯕ ꯁꯥꯖꯠ ꯂꯣꯏꯅꯕꯅꯤ꯫ ꯄꯨꯟꯁꯤꯗ ꯑꯩꯅ ꯊꯥꯖꯅ ꯊꯝꯕ ꯃꯤꯁꯛ, ꯑꯩꯒꯤ ꯑꯣꯏꯕ ꯃꯤꯁꯛ ꯑꯗꯨꯅ ꯊꯥꯖꯕ ꯃꯥꯡꯍꯜꯂꯛꯂꯦ ꯍꯥꯏꯗꯨꯅ ꯇꯨꯃꯤꯟꯅ ꯂꯩꯊꯣꯛꯀꯗꯕ ꯃꯤꯁꯛꯇꯨꯁꯨ ꯑꯩꯗꯤ ꯅꯠꯇꯦ꯫ ꯅꯨꯡꯁꯤꯕ ꯍꯥꯏꯕꯁꯤꯅ ꯑꯩꯈꯣꯏꯕꯨ ꯑꯃꯠꯇ ꯑꯣꯏꯅ ꯄꯨꯟꯁꯤꯟꯍꯟꯕꯗ ꯊꯧꯗꯥꯡ ꯌꯥꯝꯅ ꯆꯥꯎꯅ ꯂꯧꯏ ꯍꯥꯏꯕꯁꯤ ꯑꯇꯥꯡꯕ ꯎꯔꯨꯕ ꯃꯤꯀꯨꯞꯇ ꯈꯪꯕ ꯉꯝꯂꯛꯏ꯫ ꯑꯣꯇꯣ ꯗ꯭ꯔꯥꯏꯚꯔ ꯑꯗꯨꯅ ꯍꯥꯏꯔꯛꯏ, "ꯏꯕꯨꯡꯉꯣ, ꯀꯥꯔꯗ ꯇꯣꯡꯉꯝꯃꯒ ꯑꯣꯇꯣꯗ ꯐꯝꯕꯁꯦ ꯀꯌꯥ ꯅꯨꯡꯉꯥꯏꯇꯕꯅꯤ꯫ ꯑꯩꯈꯣꯏꯗꯕꯨ ꯐꯝꯕ ꯀꯨꯏꯃꯜꯂꯛꯇꯅ ꯍꯩꯅꯔꯕ ꯍꯥꯏꯕꯗꯨꯅꯤ"꯫ "ꯀꯩꯁꯨ ꯀꯥꯏꯗꯦꯗ ꯀꯀꯥ, ꯅꯨꯡꯁꯤꯕꯅ ꯏꯅꯥꯛꯇ ꯐꯝꯃꯕꯅꯤꯅ ꯋꯥꯔꯁꯨ ꯋꯥ ꯅꯨꯡꯉꯥꯏ ꯍꯥꯏꯗꯨ ꯇꯥꯔꯦ"꯫ ꯑꯣꯇꯣ ꯗ꯭ꯔꯥꯏꯚꯔ ꯑꯗꯨ ꯅꯣꯛꯂꯛꯏ ꯑꯇꯥꯡꯒꯤ ꯄꯥꯎꯈꯨꯝꯗꯨꯗ꯫ ꯂꯣꯛꯇꯥꯛꯀꯤ ꯂꯨꯔꯕ ꯂꯥꯏꯖꯅꯨꯡꯗ ꯇꯥꯔꯤꯕ ꯁꯛꯇꯝ ꯃꯥꯒꯤ ꯃꯃꯤꯗ ꯖꯣꯁ ꯈꯣꯏꯗꯥꯖꯅ ꯌꯦꯡꯖꯩ꯫ ꯑꯃꯨꯛ ꯑꯃꯨꯛꯁꯨ ꯂꯣꯟꯅ ꯂꯣꯟꯅ ꯅꯨꯡꯁꯤꯕ ꯃꯤꯅꯣꯛ ꯑꯃ ꯃꯥꯏꯊꯣꯡꯗ ꯄꯨꯊꯣꯛꯇꯨꯅ ꯅꯣꯛꯂꯤ꯫ ꯃꯤꯀꯨꯞ ꯑꯗꯨꯗ ꯀꯗꯥꯏꯗꯒꯤ ꯋꯥꯈꯜꯅꯣ, ꯏꯁꯩ ꯑꯃ ꯈꯪꯅꯤꯡ ꯅꯤꯡꯁꯤꯡꯂꯛꯏ꯫
Isay adubu chinbal lana nganglaktrabaso thamoi manungdadi dhol thinduna saglai wakhalna tandhaduna Thombe dapchagi thombe nang chatkinuko aigi nakta asumna sum layuko kana amugisu nangdi oikinuko lokthak layrambi ma nang neigi thoibise ifumdagi lapthokanbiganuko mabu aigi punsigi oina lingdana lehanbiyuko Atangna ai ngaigi nangna ngayo hariba matamdu phawba ai ngaigi nangna lawningba matamdu lawbada ai ngaigi Thoibina ngairano Atang thoibibu ngna yinglai ngairano nang aibu ngairano nangna lawningba matam lawbada aina karisu hairoi atubu nang aibudi ngairano Thoi He thamoy asuk nangna ningai chawramgani haibadi khalludabani karigi adu anamkan oiriba karigi adu minungsi hebi oiriba lali khanglaba misak amabuso laina ngakpiduna thujal hebi ohilliba nuksiba nangi mayaise angakpani nuksibana mibu manghalli nuksibana mibu kalli nuksibana mibu angawbusu ehilli nuksibana ohenbani mitangbaso napangbaso nuksibana ohellibum namakpo Ngasaidagi khangkatlamba pirangdo lemai yongna takrabada mahakki oiba wahi kharasu khangalai nupa mangonda Chumme nangi apamba nangna tawzakhibani aina sauningai maramsu leite adubo masimadi hairamgi punsida nupa haiba ase thajaramdaba aina nahaka thingnarubadagi nupa khudingma fataba nate khankhibani adubu ngasidi khangli nanga thingnarubasina khara phagadra khalluba hena sathinaba machak ama simgatpaga pangkhak oiri masida nangi nara leite aranba misak amada nuksiba yaridaba misak amada aina thawai hakchang thasana nuksiba thamluba aina lanbani adubo masimasu khangjaho nangi nungaiba thibada nangbu thamoisingna nungsijabi kana amadi nangi punsidagi punsigi oina manglabani aigi punsisina leiri makhaidi nakhoi haiba nupa kanglubasida punsida thazaba thamkhraroi matamgi matung ina aigi midu pirangsidi khangkhiba yai adubu pirangi mamide kokhraroi aigi wakhal khanda nungaina leirakpa ngamba oibiyu hairamduna nupi macha ado mafam ado thadoktuna chatkhre